ꯑꯁꯦꯡꯕ ꯊꯧꯗꯣꯛꯇ ꯌꯨꯝꯐꯝ ꯑꯣꯏꯕ ꯋꯥꯔꯤꯅꯤ. ꯀꯩ ꯃꯣꯔꯦ ꯍꯥꯏꯔꯒ ꯅꯤꯡꯁꯤꯡꯉꯤ. ꯃꯣꯔꯦ ꯀꯣꯏꯕ, ꯇꯃꯨ ꯆꯪꯕ, ꯀꯔꯕꯥꯔꯒꯤ ꯄꯣꯠ ꯂꯩꯕ. ꯃꯣꯔꯦꯗꯒꯤ ꯒꯦꯠ ꯂꯥꯟꯁꯤꯜꯂꯒ ꯐꯣꯔꯦꯟ ꯃ꯭ꯌꯥꯟꯃꯥꯔꯒꯤ ꯂꯝꯗ ꯆꯪꯕ. ꯍꯦꯛ ꯆꯪꯕ ꯍꯧꯕꯒ ꯃꯅꯤꯄꯨꯔ ꯃ꯭ꯌꯥꯟꯃꯥꯔꯒꯤ ꯈꯦꯟꯅꯕ ꯍꯦꯛꯇ ꯈꯪꯂꯦ. ꯂꯝꯕꯤꯒꯤ ꯀꯣꯏꯂꯥꯁ ꯅꯥꯟꯅ ꯊꯥꯔꯝꯕꯗ. ꯏꯝꯐꯥꯜꯗꯒꯤ ꯃꯣꯔꯦ ꯌꯧꯔꯛꯄ ꯂꯝꯕꯤꯅ ꯃꯇꯦꯛ ꯈꯔ ꯑꯅꯥꯟꯕ ꯌꯥꯎꯔꯕꯁꯨ ꯑꯌꯥꯝꯕꯅ ꯑꯀꯥꯏ ꯑꯇꯣꯏ ꯑꯀꯨꯠ ꯑꯔꯥꯛ. ꯃ꯭ꯌꯥꯟꯃꯥꯔ ꯑꯃꯁꯨꯡ ꯃꯅꯤꯄꯨꯔ ꯑꯅꯤꯒꯤ ꯂꯝꯕꯤ ꯁꯦꯝꯕ ꯁꯥꯕꯗ ꯈꯦꯟꯅꯕ. ꯑꯗꯨꯕꯨ ꯇꯞꯅ ꯇꯞꯅ ꯃꯔꯥꯏꯅ ꯐꯖꯔꯛꯀꯅꯤ, ꯅꯥꯟꯖꯔꯛꯀꯅꯤ ꯑꯩꯒꯤ ꯑꯁꯥꯅꯤ. ꯇꯃꯨ ꯆꯪꯉꯨꯔꯦ. ꯇꯃꯨꯗꯒꯤ ꯑꯍꯣꯡ ꯑꯆꯥꯎ ꯄꯣꯠ ꯌꯥꯝ ꯂꯩꯔꯨꯔꯒ ꯍꯜꯂꯛꯄꯗ ꯃꯣꯔꯦꯗ ꯉꯥ ꯑꯇꯦꯛꯄ ꯑꯍꯥꯎꯕ ꯃꯈꯜ ꯃꯈꯥ ꯌꯥꯝꯅ ꯌꯣꯜꯂꯝꯃꯤ. ꯑꯁ, ꯂꯩꯔꯒ ꯏꯝꯐꯥꯜꯗ ꯄꯨꯅꯤꯡꯉꯤ ꯍꯥꯏꯔꯁꯨ ꯐꯔꯛ ꯇꯥꯗꯧꯔꯤ. ꯑꯍꯤꯡ ꯂꯦꯛꯄ ꯌꯥꯏ, ꯂꯦꯛꯇꯕ ꯌꯥꯏ. ꯈꯪꯅꯕ ꯅꯨꯄꯥ ꯅꯨꯄꯤ ꯀꯌꯥ ꯑꯃꯁꯨ ꯊꯦꯡꯅꯩ. ꯑꯩꯉꯣꯟꯗ ꯄꯥꯕꯨꯡ, ꯀꯛꯀꯥ, ꯇꯥꯃꯣ ꯀꯧꯕ ꯀꯌꯥꯅꯤ. ꯑꯩꯅ ꯀꯧꯗ꯭ꯔꯤꯉꯩ ꯆꯥ ꯊꯛꯈꯤꯁꯤ, ꯕꯣꯔꯥ ꯆꯥꯈꯤꯁꯤ, ꯇꯜ ꯆꯥꯈꯤꯁꯤ ꯀꯌꯥ ꯑꯃꯅꯤ. ꯑꯣꯜ ꯂꯝꯕꯨꯂꯦꯟꯗꯒꯤ ꯅꯍꯥ ꯑꯣꯏꯔꯤꯕ, ꯈꯪꯅꯕ ꯀꯨꯏꯗ꯭ꯔꯤꯕ ꯃꯇꯩ ꯃꯅꯥꯎ ꯑꯃꯁꯨ ꯌꯥꯎꯏ. ꯃꯕꯨꯛ ꯃꯄꯥꯎ ꯐꯩ. ꯃꯌꯥꯝꯗꯨ ꯅꯨꯡꯁꯤ ꯆꯥꯟꯅꯕ ꯃꯤꯀꯧ ꯂꯥꯀꯧ, ꯊꯛꯁꯤ ꯈꯥꯁꯤ ꯑꯃꯁꯨ ꯅꯨꯡꯁꯤꯅꯩ. ꯀꯧꯅꯗꯕ ꯀꯌꯥꯁꯨꯅꯤ. ꯃꯥꯒꯤ ꯀꯔꯕꯥꯔꯗ ꯄꯨꯛꯅꯤꯡ ꯆꯪꯅꯩ. ꯃꯧꯅꯥ ꯀꯌꯥꯅꯤ. ꯅꯨꯄꯥ ꯃꯤꯌꯥꯏ ꯆꯟꯕ ꯀꯌꯥ ꯑꯃꯁꯨꯅꯤ. ꯁꯛ ꯎꯈꯤꯕ ꯈꯪꯈꯤꯕ ꯈꯔꯁꯨ ꯌꯥꯎꯏ. ꯂꯣꯏꯅ ꯀꯧꯅꯔꯨꯗꯦ. ꯃꯥꯒꯤ ꯀꯔꯕꯥꯔꯒꯤ ꯊꯕꯛ ꯂꯣꯏꯅ ꯆꯤꯟꯅꯩ. ꯀꯔꯤ ꯀꯔꯕꯥꯔꯅꯣ ꯍꯪꯅꯗꯦ. ꯃꯣꯔꯦꯒꯤ ꯁꯪꯁꯥꯔ ꯅꯨꯡꯉꯥꯏꯕ ꯁꯪꯁꯥꯔꯅꯤ. ꯇꯁꯦꯡꯅ ꯅꯨꯡꯉꯥꯏ. ꯑꯗꯨꯅꯕꯨ ꯃꯣꯔꯦ ꯀꯣꯏꯕ ꯆꯠꯅꯔꯤꯕꯅꯤ. ꯑꯁ, ꯃꯣꯔꯦ ꯌꯥꯝꯅ ꯁꯥꯏ. ꯏꯝꯐꯥꯜ ꯁꯣꯍꯣꯔꯗꯒꯤ ꯃꯣꯔꯦꯅ ꯍꯦꯟꯅ ꯁꯥꯏ. ꯌꯥꯝꯅ ꯍꯦꯟꯅ ꯁꯥꯏ. ꯅꯤꯡꯁꯤꯡꯉꯛꯏ ꯃꯇꯝ ꯑꯃ. ꯏꯪ ꯁꯣꯛ 1989. ꯃꯇꯝ ꯑꯗꯣ ꯇꯥꯃꯣ ꯆꯧꯕ ꯃꯣꯔꯦꯗ ꯄꯣꯁꯇꯤꯡ ꯇꯥꯔꯝꯃꯤ. ꯅꯨꯃꯤꯗꯥꯡꯒꯤ ꯆꯥꯛ ꯆꯥꯔꯕ ꯃꯇꯨꯡ ꯃꯃꯥꯟꯅꯕꯁꯤꯡꯒ ꯀ꯭ꯋꯥꯇꯔꯒꯤ ꯃꯄꯥꯟꯗ ꯉꯥꯏꯍꯥꯛ ꯍꯪꯆꯤꯠ ꯂꯥꯡꯂꯝꯃꯒ ꯇꯨꯝꯅꯔꯁꯤ ꯍꯥꯏꯗꯨꯅ ꯏꯃꯨꯡꯗ ꯆꯪꯅꯔꯦ. ꯀꯥ ꯑꯃꯗ ꯐꯃꯨꯡ 2 ꯈꯝꯔꯥꯡ ꯊꯥꯔꯒ ꯃꯤ 2 ꯇꯨꯝꯃꯤ. ꯇꯥꯃꯣ ꯆꯧꯕꯒꯤ ꯀꯥꯗꯨꯅ ꯃꯌꯥꯝꯗꯨꯒꯤ ꯃꯇꯥꯏ ꯏꯊꯪ ꯊꯪꯉꯤ. ꯆꯤꯡꯆꯦꯞ ꯑꯣꯏꯅꯁꯨ ꯇꯧꯏ. ꯊꯣꯡꯖꯥꯎ ꯂꯣꯟꯁꯜꯂꯦ. ꯑꯗꯨꯕꯨ ꯑꯣꯂꯥꯡꯕꯅ ꯇꯨꯝꯕꯗꯤ ꯌꯥꯗꯦ. ꯃꯔꯨꯞ ꯑꯃꯗꯨꯗꯤ ꯇꯨꯃꯤꯟꯅ ꯍꯤꯞꯇꯨꯅ ꯇꯨꯝꯕ ꯊꯦꯝꯂꯤ. ꯇꯥꯃꯣ ꯆꯧꯕ ꯐꯃꯨꯡꯗ ꯊꯔꯣ ꯃꯥꯜꯂꯣ ꯑꯣꯟꯗꯨꯅ ꯂꯩ. ꯑꯃꯨꯛꯅ ꯎꯄ꯭ꯔꯥꯛꯅ ꯎꯞꯄꯒ ꯃꯈꯨꯠ ꯑꯣꯏ ꯂꯩꯄꯥꯛ ꯁꯣꯛꯅ ꯌꯥꯟꯊꯗꯨꯅ ꯍꯤꯞꯄꯤ. ꯉꯥꯏꯍꯥꯛ ꯂꯩꯔꯒ ꯀꯥꯡꯈꯗꯒꯤ ꯁꯥ, ꯍꯨꯏ ꯑꯆꯧꯕꯃꯨꯛ ꯆꯥꯎꯕ ꯑꯃ ꯇꯥꯃꯣ ꯆꯧꯕꯒꯤ ꯄꯥꯝꯕꯣꯝꯗ ꯃꯣꯟ ꯂꯥꯎꯅ ꯈꯦꯠꯂꯒ ꯊꯣꯛꯈꯤ. ꯊꯣꯛꯈ꯭ꯔꯒ ꯊꯣꯡꯖꯥꯎ ꯄꯨꯅꯥ ꯄꯥꯟꯕꯗꯨꯗ ꯂꯦꯞꯈꯠꯂꯒ ꯅꯝꯗꯨꯅ ꯊꯣꯡ ꯍꯥꯡꯅꯕ ꯍꯣꯠꯅꯩ. ꯑꯍꯥꯟꯕꯗ ꯍꯨꯏ ꯑꯣꯏꯔꯕꯣꯏ ꯈꯜꯂꯝꯕꯗꯒꯤ ꯆꯥꯎꯔꯥꯡ ꯂꯥꯡꯕ, ꯌꯥꯏꯃꯔꯞ ꯆꯥꯎꯕ ꯀꯩꯅꯤ ꯇꯁꯦꯡꯅ ꯎꯔꯦ. ꯈꯪꯄ꯭ꯔꯦꯛ ꯈꯪꯏ. ꯁ꯭ꯋꯥꯏ ꯂꯥꯎꯏ. ꯏꯁ, ꯀꯝꯗꯧꯅꯤ? ꯀꯩꯗꯨ ꯊꯣꯡꯖꯥꯎ ꯍꯥꯡꯗꯣꯛꯄ ꯌꯥꯗꯗꯨꯅ ꯃꯥꯌꯣꯛꯅꯕꯗ ꯂꯩꯕ ꯂꯣꯟꯁꯤꯟꯕ ꯊꯣꯡꯅꯥꯎꯗ ꯂꯥꯛꯑꯒ ꯑꯃꯨꯛ ꯂꯦꯞꯈꯠꯇꯨꯅ ꯅꯝꯗꯨꯅ ꯌꯦꯡꯉꯤ. ꯃꯗꯨꯁꯨ ꯉꯝꯗ꯭ꯔꯦ. ꯀꯩꯗꯨ ꯐꯃꯨꯡ 2ꯒꯤ ꯀꯥꯔꯛꯇ ꯍꯪꯒꯠ ꯍꯟꯗꯥ ꯆꯠꯂꯤ. ꯇꯥꯃꯣ ꯆꯧꯕ ꯀꯤꯅ ꯈꯖꯤꯛ ꯍꯧꯒꯠꯇꯨꯅ ꯃꯣꯟ ꯑꯃ ꯊꯥꯡꯒꯠꯂꯒ ꯐꯛꯂꯥꯡꯗ ꯉꯥꯗꯨꯅ ꯐꯝꯃꯒ ꯀꯩꯅ ꯍꯪꯒꯠ ꯍꯟꯗꯥ ꯆꯠꯄꯗ ꯃꯣꯟꯅ ꯆꯨꯡꯒꯣꯏꯗꯧꯅ ꯂꯩꯗꯨꯅ ꯃꯤꯠ ꯀꯨꯞꯇꯅ ꯂꯩ. ꯈꯝꯕ꯭ꯔꯥꯡ ꯐꯃꯨꯡꯗ ꯇꯨꯝꯃꯤꯕ ꯅꯨꯄꯥꯗꯨꯒꯤ ꯃꯊꯛꯇ ꯍꯥꯡꯗꯣꯛꯄ ꯊꯣꯡꯅꯥꯎ ꯚꯦꯟꯇꯤꯂꯦꯇꯔ ꯑꯃ ꯂꯩ. ꯀꯩꯗꯨꯅ ꯐꯃꯨꯡ 2ꯒꯤ ꯀꯥꯔꯛꯇ ꯍꯪꯒꯠ ꯍꯟꯗꯥ ꯆꯠꯄꯗ ꯊꯣꯡꯅꯥꯎ ꯚꯦꯟꯇꯤꯂꯦꯇꯔ ꯑꯗꯨꯗ ꯃꯨꯟꯅ ꯌꯦꯡꯉꯤ. ꯇꯥꯃꯣ ꯆꯧꯕꯅ ꯇꯨꯝꯕ ꯊꯦꯝꯃꯤꯕ ꯃꯔꯨꯞꯇꯨꯗ ꯚꯥꯏ ꯀꯧꯏ. ꯃꯔꯨꯞꯇꯨꯅ ꯏꯃꯨꯡꯗ ꯀꯩ ꯆꯪꯉꯦꯅꯦ ꯚꯥꯏ
하이버드 머룹도나 아하 하이러마가 파이줍 싱칼라가 팍라놈도 온신그래. ngang naba tabada thangnaba kaagi marup mapangsingduna kaidorage hange tamu sobuna yamna wana kina imungda kai change imungda kai change takse thangnaba singduna irai laina thongdu hangduoga thado khrodna hari tamu sobuna kamaina thong hangdoino haije thangnabagi mayamdu irang langnai kaidu hangat handa chatpa lepte minil tarpaduda kaidu ipa pakhalpagum tawre mapanda thuna thokadabagi honere thongnau ventilator duda munna yengduna hangat handa chale tamu sobusu famungda phaklang ngaraga mon thangatuna leituna kaiduda mit kuptana yengba lepte khanghodana nonglei nuksitkom akan masohumga loinana phaijup singkhaliba mamanabadugi famung lana mathaki thongnau ventilator phawle huttu chongki is thongnau gi bar seisingdo pomtek tek hawi ha bar seisingdu teklamdraba kina phaijup singkhaliba maruptugi mathakta kaidu ontharamgani kaidu kadai oromani khangde tamu sobo hoi sor hondo hore siramganida audio video se like amadi share tawbiu loinana storytelling amam angan hairiba channel asibu subscribe tawbiu ngasigi video asibu yangbikhiba tabi khiba pumnamakpo hanna thagatjari khuramjari